ꯍꯥꯏ ꯃꯌꯥꯝ ꯈꯨꯔꯨꯝꯖꯔꯤ ꯃꯌꯥꯝ ꯉꯁꯤꯁꯨ ꯑꯃꯨꯛ ꯂꯣꯛ ꯊꯨꯡꯕ ꯈꯣꯟꯖꯦꯜꯒ ꯂꯣꯏꯅꯅ ꯉꯁꯤ ꯑꯃꯨꯛ ꯂꯥꯛꯆꯔꯦ ꯉꯁꯤꯒꯤꯗꯤ ꯌꯥꯝ ꯅꯨꯡꯉꯥꯏꯒꯗꯧꯕ ꯄ꯭ꯔꯣꯒ꯭ꯔꯥꯝ ꯂꯩ ꯃꯌꯥꯝꯗ ꯑꯩꯅ ꯍꯥꯏꯗꯣꯛꯇꯕ ꯑꯩꯒꯤ ꯇꯦꯂꯦꯟꯠ ꯈꯔ ꯑꯩꯅ ꯍꯥꯏꯗꯣꯛꯆꯗꯕ ꯈꯔ ꯂꯩ ꯑꯗꯨꯗꯤ ꯀꯔꯤꯅꯣ ꯁꯨꯝ ꯍꯥꯏꯕꯗ ꯑꯩꯁꯦ ꯏꯁꯩ ꯌꯥꯝ ꯁꯥꯊꯤꯅ ꯍꯩ ꯏꯁꯩ ꯁꯛꯄ ꯌꯥꯝꯅ ꯍꯩ ꯑꯗꯣ ꯑꯩ ꯅꯍꯥꯟꯈꯣꯏ ꯁꯛꯍꯧꯗ꯭ꯔꯒꯁꯨ ꯂꯣꯛ ꯊꯨꯡꯕꯒꯤ ꯒꯣ ꯒꯣ ꯂꯥꯎꯔꯤꯉꯩꯁꯤꯒ ꯑꯩꯈꯣꯏꯒꯤ ꯅꯣꯡꯖꯨ ꯊꯥꯒꯤ ꯍꯪꯉꯣꯏ ꯄꯣꯔꯥꯕꯤꯒꯤ ꯈꯣꯟꯖꯦꯜꯁꯤꯗ ꯏꯁꯩ ꯈꯔꯗꯪ ꯃꯌꯥꯝꯗ ꯑꯩꯅ ꯈꯨꯗꯣꯜ ꯇꯝꯖꯒꯦ ꯑꯗꯨꯕꯨ ꯈꯨꯗꯣꯜ ꯇꯝꯖꯗ꯭ꯔꯤꯉꯩꯗ ꯑꯩꯅ ꯄꯣꯠꯁꯛ ꯑꯃꯗꯤ ꯑꯩ ꯆꯥꯕ ꯃꯊꯧ ꯇꯥꯏ ꯈꯅꯥꯎꯁꯦ ꯁꯦꯡꯗꯣꯛꯅꯕꯒꯤꯗꯃꯛꯇ ꯑꯗꯨꯗꯤ ꯀꯔꯤ ꯄꯣꯠꯅꯣ ꯁꯨꯝ ꯍꯥꯏꯕꯗ ꯃꯌꯥꯝ ꯆꯤꯅꯤ ꯁꯤ ꯀꯩꯅꯣ ꯁꯤ ꯀꯔꯤ ꯄꯣꯠꯅꯣ ꯃꯌꯥꯝ ꯈꯪꯕ ꯉꯝꯕ꯭ꯔꯥ ꯑꯗꯨꯗꯤ ꯑꯩ ꯑꯁꯤ ꯊꯕꯛ ꯄꯥꯡꯊꯣꯛꯅꯕ ꯍꯣꯠꯅꯔꯒꯦ ꯋꯥꯇꯔꯃꯦꯂꯣꯟ ꯈꯔ ꯑꯩꯅ ꯃꯀꯛ ꯀꯛꯑꯒ ꯄꯨꯖꯔꯛꯑꯦ ꯑꯁꯤ ꯑꯩ ꯆꯥꯔꯒ ꯈꯅꯥꯎꯁꯦ ꯑꯩꯅ ꯃꯊꯪ ꯁꯦꯡꯗꯣꯛꯆꯒꯗꯣꯏꯅꯤ ꯑꯗꯨꯒ ꯑꯩꯒꯤ ꯅꯨꯡꯁꯤꯔꯕ ꯈꯣꯟꯖꯦꯜ ꯑꯁꯤꯅ ꯏꯁꯩ ꯑꯃ ꯃꯌꯥꯝꯗ ꯈꯨꯗꯣꯜ ꯇꯝꯖꯒꯗꯣꯏꯅꯤ ꯑꯗꯨꯗꯤ ꯃꯌꯥꯝꯁꯤ ꯑꯝꯇ ꯆꯥꯔꯒ ꯌꯦꯡꯒꯦ ꯅꯨꯡꯁꯤꯔꯕ ꯈꯅꯥꯎꯁꯤꯗ ꯅꯨꯡꯁꯤꯔꯕ ꯋꯥꯇꯔꯃꯦꯂꯣꯟ ꯑꯁꯦ ꯀꯝꯗꯧꯕꯖꯥꯠꯅꯣ ꯐ꯭ꯔꯤꯖꯇꯩ ꯄꯨꯊꯣꯔꯛꯄꯅꯤꯅ ꯈꯅꯥꯎ ꯆꯠꯇꯦꯁꯨ ꯅꯨꯡꯉꯥꯏꯗꯧ ꯃꯥꯜꯂꯤ ꯐꯤꯒ ꯏꯅꯤꯡꯉꯥꯏ ꯂꯩꯇ꯭ꯔꯦ ꯀ꯭ꯋꯥꯛꯅ ꯃꯣꯔꯣꯛ ꯑꯉꯥꯡꯕ ꯄꯥꯝꯃꯦ ꯑꯗꯣ ꯑꯩꯈꯣꯏꯒꯤ ꯈꯔ ꯉꯥꯡꯉꯕ ꯈꯔ ꯍꯪꯒꯄꯥꯟꯒ ꯑꯣꯏꯔꯕ ꯑꯩꯅ ꯏꯁꯩ ꯁꯛꯆꯕꯒꯤ ꯃꯇꯝꯗꯣ ꯌꯧꯁꯤꯜꯂꯛꯑꯦ ꯍꯨꯃꯥꯡꯒ ꯁꯧꯖꯤꯜꯂꯛꯑꯦ ꯏꯁꯩ ꯁꯛꯑꯝꯗꯥꯏꯒꯤ ꯑꯗꯨꯁꯨ ꯋꯥꯔꯤ ꯃꯇꯦꯛ ꯑꯃꯇ ꯁꯥꯟꯅꯈꯤꯁꯤꯗ ꯈꯨꯠꯁꯨꯝꯗꯗꯤ ꯌꯥꯝ ꯁꯥꯔꯦ ꯈꯣꯟꯁꯦ ꯀꯌꯥꯝ ꯐꯖꯩ ꯌꯦꯡꯉꯨꯁꯦ ꯂꯇꯥ ꯃꯪꯒꯦꯁ ꯑꯣꯖꯥ ꯂꯇꯥ ꯃꯪꯒꯦꯁꯀꯔꯅꯒ ꯑꯩꯉꯣꯟꯗꯒꯤ ꯍꯦꯟꯕ ꯌꯥꯄꯣꯠꯇꯦꯕꯁꯦ ꯑꯩꯅꯒ ꯏꯁꯩ ꯃꯇꯦꯛ ꯑꯃꯒ ꯉꯪꯕꯒꯁꯦ ꯊꯃꯣꯏ ꯍꯨꯕ ꯃꯁꯛꯅꯤ ꯈꯪꯗ ꯇꯧꯔꯤꯅꯤ ꯑꯗꯣ ꯉꯥꯏꯌꯣ ꯑꯝꯇ ꯁꯛꯀꯦ ꯑꯝꯇ ꯉꯥꯏꯈꯣꯕꯁꯦ ꯑꯝꯇꯪꯒꯗꯤ ꯆꯥꯈꯤꯒꯦ ꯑꯗꯨꯗꯤ ꯏꯁꯩ ꯁꯛꯄꯒꯤ ꯃꯇꯥꯡ ꯑꯃꯨꯛ ꯌꯧꯁꯤꯜꯂꯛꯑꯦ ꯅꯍꯥꯟꯉꯩ ꯁꯛꯑꯝꯕꯗꯤ ꯐꯖꯔꯝꯃꯣꯏꯗꯕ ꯂꯣꯛ ꯊꯨꯡꯉꯤꯉꯩ ꯁꯛꯄ ꯌꯥꯝ ꯄꯛꯆꯒꯗꯕ ꯏꯁꯩꯅꯤ ꯑꯗꯨꯗꯤ ꯍꯧꯔꯁꯤ ꯃ꯭ꯌꯨꯖꯤꯛ ꯁ꯭ꯇꯥꯔꯠ बरसा पानी खनाव असीबी इसई फजबी फजखरेदा इसीसे अदु तारदो खामु तक्की सिंगारे खामु तक्की सिंगारे थाबलैयन ꯂꯩꯃꯥꯏ ꯊꯛꯇ ꯃꯤꯇꯩꯒꯤ ꯄꯤ ꯇꯥꯕ ꯌꯥꯕ ꯏꯁꯩꯅꯤ ꯂꯩꯃꯥꯏ ꯊꯛꯇ ꯀꯦꯂꯕꯣ
ꯃꯥꯏꯊꯛꯇ ꯀꯦꯜꯂꯕꯣ ꯄꯥꯝꯃꯨꯏ ꯁꯣꯟꯅ ꯂꯩ ꯊꯥꯃꯣꯊꯛꯀꯤ ꯁꯤꯡꯒꯥ ꯐꯖꯅ ꯃꯌꯥꯝ ꯑꯩꯒꯤ ꯚꯤꯗꯤꯑꯣꯁꯦ ꯃꯇꯥꯡ ꯑꯁꯤꯗ ꯂꯣꯏꯁꯤꯟꯖꯔꯒꯦ ꯋꯥꯔꯧꯕ ꯌꯥꯗꯦ ꯁꯨꯝ ꯃꯇꯦꯛ ꯑꯃ ꯋꯥꯈꯜ ꯅꯨꯡꯉꯥꯏꯊꯣꯛꯁꯦꯅ ꯇꯧꯕꯅꯤ ꯃꯌꯥꯝꯅ ꯈꯤꯇꯪ ꯑꯣꯏꯁꯨ ꯑꯦꯟꯇꯔꯇꯦꯟꯃꯦꯟ ꯇꯧꯅꯅꯕ ꯑꯗꯨꯗꯤ ꯉꯁꯤꯒꯤ ꯑꯣꯏꯅꯗꯤ ꯉꯥꯏꯍꯥꯛ ꯀꯥꯏꯅꯔꯁꯤ ꯍꯌꯦꯡ ꯑꯃꯨꯛ ꯚꯤꯗꯤꯑꯣ ꯑꯃꯗ ꯂꯥꯛꯆꯒꯦ ꯕꯥꯏ ꯕꯥꯏ